ꯕꯤꯗ꯭ꯌꯥꯅꯟꯗ ꯑꯊꯨꯕꯗ ꯊꯥꯗꯣꯛꯀꯗꯕꯅꯤ꯫ ꯌꯣꯝ꯫ ꯌꯨꯊ ꯑꯣꯐ ꯃꯅꯤꯄꯨꯔꯒꯤ ꯃꯦꯝꯕꯔꯁꯤꯡ ꯐꯥꯖꯤꯜꯂꯒ ꯃꯅꯤꯄꯨꯔꯒꯤ ꯏꯔꯥꯡ ꯑꯁꯤ ꯅꯦꯝꯊꯒꯗꯕ ꯑꯣꯏꯔꯕꯗꯤ ꯌꯣꯝꯒꯤ ꯃꯦꯝꯕꯔ ꯈꯨꯗꯤꯡꯃꯛ ꯃꯁꯥꯅ ꯌꯥꯅ ꯁꯔꯦꯟꯗꯔ ꯇꯧꯖꯔꯒꯦ ꯍꯥꯏꯅ ꯌꯨꯊ ꯑꯣꯐ ꯃꯅꯤꯄꯨꯔꯒꯤ ꯃꯦꯝꯕꯔ ꯂꯥꯏꯁ꯭ꯔꯝ ꯃꯅꯤꯆꯟꯗ꯭ꯔꯅ ꯐꯣꯡꯗꯣꯛꯈ꯭ꯔꯦ꯫ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯃꯅꯤꯆꯟꯗ꯭ꯔꯅ ꯃꯈꯥ ꯇꯥꯅ ꯍꯥꯏ, ꯁꯣꯁꯤꯌꯦꯜ ꯃꯤꯗꯤꯌꯥꯗ ꯚꯥꯏꯔꯦꯜ ꯑꯣꯏꯔꯛꯄ ꯑꯣꯗꯤꯑꯣ ꯀ꯭ꯂꯤꯞ ꯑꯗꯨꯒ ꯃꯈꯣꯜ ꯃꯥꯟꯅꯩ ꯍꯥꯏꯗꯨꯅ ꯌꯣꯝꯒꯤ ꯃꯦꯝꯕꯔ ꯂꯥꯏꯁ꯭ꯔꯝ ꯕꯤꯗ꯭ꯌꯥꯅꯟꯗꯕꯨ ꯐꯥꯖꯤꯟꯈꯤꯕ ꯑꯁꯤ ꯌꯥꯅꯤꯡꯗꯦ, ꯃꯍꯥꯛ ꯃꯔꯥꯜ ꯂꯩꯇꯦ, ꯃꯔꯤ ꯂꯩꯅꯗ꯭ꯔꯦ ꯍꯥꯏꯅ ꯐꯦꯕ꯭ꯔꯨꯋꯥꯔꯤ 1ꯗ ꯊꯥꯗꯣꯔꯛꯈ꯭ꯔꯕꯅꯤ꯫ ꯑꯗꯨꯕꯨ ꯐꯦꯕ꯭ꯔꯨꯋꯥꯔꯤ 2ꯗ SP Imphal ꯋꯦꯁꯅ ꯋꯥꯔꯤ ꯁꯥꯟꯅꯁꯤ ꯍꯥꯏꯅ ꯀꯧꯔꯒ ꯐꯥꯖꯤꯟꯈꯤꯕꯅꯤ꯫ ꯃꯁꯤꯗ ꯌꯨꯊ ꯑꯣꯐ ꯃꯅꯤꯄꯨꯔꯒꯤ ꯃꯥꯏꯀꯩꯗꯒꯤ ꯀꯔꯤꯒꯤꯗꯃꯛ ꯂꯩꯕꯥꯛ ꯀꯥꯏꯕ ꯌꯥꯕ ꯑꯗꯨꯒꯨꯝꯕ ꯑꯣꯗꯤꯑꯣ ꯑꯗꯨꯕꯨ ꯊꯥꯒꯠꯀꯗꯧꯔꯤꯕꯅꯣ? ꯌꯣꯝꯒ ꯍꯤꯔꯝ ꯑꯁꯤꯗ ꯃꯔꯤ ꯂꯩꯅꯗꯦ ꯍꯥꯏꯅꯁꯨ ꯐꯣꯡꯗꯣꯛꯈꯤ꯫ ꯊꯥ 9 ꯂꯦꯞꯂꯨꯔꯕ ꯖꯤꯔꯤꯕꯥꯝ ꯈꯣꯡꯁꯥꯡ ꯇ꯭ꯔꯦꯟ ꯁꯥꯔꯚꯤꯁ ꯍꯧꯔꯒꯅꯤ꯫ ꯑꯁꯣꯏ ꯑꯉꯥꯝ ꯊꯣꯛꯇꯅꯕ ꯔꯦꯜ ꯂꯝꯕꯤ ꯌꯦꯡꯁꯤꯟꯈ꯭ꯔꯦ꯫ ꯃꯅꯤꯄꯨꯔꯗ ꯀꯨꯀꯤ-ꯖꯣꯁꯤꯡꯅ ꯃꯤꯇꯩꯁꯤꯡꯒꯤ ꯃꯊꯛꯇ ꯂꯥꯟꯗꯥꯔꯛꯄꯗꯒꯤ ꯇꯪꯗꯨ ꯂꯩꯇꯥꯗꯕ ꯐꯤꯕꯝ ꯊꯣꯛꯄꯅ ꯃꯔꯝ ꯑꯣꯏꯔꯒ ꯃꯇꯝ ꯁꯥꯡꯅ ꯂꯦꯞꯂꯨꯔꯕ ꯖꯤꯔꯤꯕꯥꯝ ꯈꯣꯡꯁꯥꯡ ꯇ꯭ꯔꯦꯟ ꯁꯥꯔꯚꯤꯁ ꯅꯧꯅ ꯑꯃꯨꯛ ꯍꯧꯅꯅꯕ ꯌꯦꯡꯁꯤꯟꯕꯒꯤ ꯊꯕꯛ ꯆꯠꯊꯈ꯭ꯔꯦ꯫